ꯃꯌꯥꯝꯕꯨ ꯑꯍꯥꯟꯕꯗ ꯀꯪꯂꯩ ꯄꯣꯝꯕꯣꯡꯅ ꯈꯣꯏꯔꯨꯝꯖꯔꯤ ꯑꯁꯤꯒꯤ ꯃꯊꯦꯜꯁꯤ ꯎꯇꯤ ꯊꯣꯡꯕ ꯑꯣꯏꯅ ꯄꯨꯔꯛꯑꯦ ꯁꯤꯗꯅ ꯎꯇꯤ ꯂꯩꯔꯦ ꯁꯤꯗꯅ ꯃꯤꯃꯤ ꯁꯤꯡꯖꯨ ꯂꯩꯔꯦ ꯁꯤꯗꯅ ꯕꯣꯔꯥ ꯁꯤꯗꯅ ꯊꯝꯅꯥ ꯈꯦꯟꯖꯣꯡ ꯍꯥꯏꯕ ꯁꯤꯁꯦ ꯂꯩꯔꯦ ꯑꯗꯨꯗꯤ ꯃꯌꯥꯝ ꯆꯥꯕ ꯍꯧꯔꯒꯦ Rồi. Thôi. 어떡해. 웃기네요.
ꯎꯇꯤꯁꯨ ꯃꯔꯛ ꯃꯔꯛꯇ ꯃꯆꯤꯗ ꯑꯁꯥꯕꯗꯒ ꯌꯥꯎꯋꯤ ꯃꯌꯥꯝ ꯆꯥꯕꯁꯨ ꯂꯣꯏꯕꯅ ꯚꯤꯗꯤꯑꯣꯁꯤ ꯃꯇꯥꯡ ꯁ꯭ꯋꯥꯏꯗ ꯂꯣꯏꯁꯤꯜꯂꯒꯦ ꯃꯊꯪꯒꯤ ꯚꯤꯗꯤꯑꯣꯗ ꯑꯃꯨꯛ ꯊꯦꯡꯅꯔꯁꯤ